ꯌꯥꯅꯤꯡꯗꯦ! ꯁꯥꯃꯦꯟ ꯅꯣꯡꯃꯩ ꯀꯥꯞꯄ ꯌꯥꯅꯤꯡꯗꯦ! Sir, sir, sorry. Sir, sorry. Sorry, please, sir. दोबारा नहीं होगा, सर। सर, प्लीज़, दोबारा नहीं होगा, sir. Please, sorry, sir. Sorry, sir, दोबारा नहीं होगा, sir. Please, sir. Sir, sorry, sir. दोबारा नहीं होगा, सर। सॉरी, सर, प्लीज़, दोबारा नहीं होगा, सर। सर, दोबारा नहीं होगा, सर। तुम क्या होता है, याद है? ꯍꯧꯖꯤꯛ ꯍꯧꯖꯤꯛ ꯏꯁꯤꯡ ꯈꯔ ꯂꯥꯛꯈ꯭ꯔꯦ, ꯏꯁꯤꯡ ꯃꯌꯦꯡ ꯇꯥꯔꯦ ꯑꯃꯨꯛ꯫ ꯏꯁꯤꯡ ꯃꯌꯦꯡ ꯇꯥꯔꯕ ꯃꯇꯝꯁꯤꯗ ꯑꯉꯥꯡ ꯃꯌꯥꯝꯁꯤ ꯈꯣꯏ ꯊꯥꯛꯅꯔꯤꯕꯅꯤ꯫ ꯈꯣꯏ ꯊꯥꯛꯑꯦ, ꯃꯥꯒꯤ ꯃꯥꯒꯤ ꯉꯥꯁꯤ ꯑꯇꯠ ꯑꯀꯝ ꯂꯩꯇꯦ ꯂꯧꯈꯠꯂꯤꯁꯤ꯫ ꯃꯥꯒꯤ ꯃꯥꯒꯤ ꯆꯔꯥ ꯆꯔꯥꯁꯤ ꯁꯠ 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 ꯄꯨꯈꯠꯂꯦ, ꯃꯌꯨꯝ ꯃꯌꯨꯝꯗ ꯂꯪꯁꯟꯅꯔꯤꯕꯅꯦꯕ꯫ ꯉꯥꯁꯤ ꯐꯖꯅ ꯐꯥꯏ, ꯐꯖꯅ ꯐꯥꯏ꯫ ꯁꯤꯗ ꯍꯧꯖꯤꯛ ꯄꯔꯂꯣꯏꯗꯅꯤ, ꯃꯥꯒꯤ ꯃꯥꯒꯤ ꯈꯣꯏꯅꯅꯤ ꯐꯥꯔꯤ ꯃꯌꯥꯝꯁꯤ꯫ ꯈꯣꯏꯅ ꯐꯖꯅ ꯐꯥꯔꯕꯅꯤ꯫ ꯐꯖꯅ ꯐꯥꯏ, ꯐꯖꯅ ꯐꯥꯏ꯫ ꯃꯥꯒꯤ ꯃꯥꯒꯤ ꯂꯨꯝꯃꯒ ꯂꯨꯝꯐꯨ ꯇꯣꯡꯕꯅꯤ ꯇꯧꯅꯔꯤꯁꯤ, ꯐꯥꯅꯔꯤꯕ ꯃꯌꯥꯝꯁꯤ꯫ ꯐꯖꯅ ꯐꯥꯏ꯫ ꯑꯗꯨ ꯉꯥꯁꯤ ꯐꯖ ꯐꯖꯅ ꯐꯥꯕꯗꯒꯤ ꯃꯌꯥꯝꯁꯤ ꯂꯣꯏꯅ ꯌꯦꯡꯅꯔꯤꯕꯅꯤ꯫ ꯂꯣꯏꯅ ꯍꯥꯏꯔꯤꯉꯩꯁꯤꯗ, ꯍꯥꯏꯔꯤꯉꯩꯁꯤꯗꯅꯤ, ꯍꯥꯏꯔꯤꯉꯩꯁꯤꯗ ꯉꯥꯆꯧ ꯑꯃ ꯄꯨꯈꯠꯂꯛꯈ꯭ꯔꯦ꯫ ꯉꯥꯆꯧ ꯑꯃ ꯄꯨꯈꯠꯂꯛꯈ꯭ꯔꯦ꯫ ꯐꯖꯔꯦ, ꯐꯖꯔꯦ꯫ ꯀꯤꯂꯣ 2.5ꯃꯨꯛ ꯇꯥꯔꯦ꯫ ꯉꯥ ꯑꯣꯏꯕꯩꯅꯤ, ꯉꯥꯗꯤ ꯐꯣꯇꯣꯗ ꯆꯥꯎꯗꯦꯗꯅ, ꯑꯗꯨꯅꯅꯤ꯫ ꯀꯤꯂꯣ 2.5ꯃꯨꯛ ꯇꯥꯕ ꯑꯃ ꯊꯨꯔꯛꯈ꯭ꯔꯦ꯫ ꯍꯧꯖꯤꯛ ꯉꯥꯆꯧ, ꯉꯥꯆꯧ꯫ ꯃꯃꯤꯡ ꯉꯥꯆꯧ, ꯉꯥꯆꯧ꯫ ꯕꯤꯒ ꯐꯤꯁ, ꯕꯤꯒ ꯐꯤꯁ꯫ ꯉꯥꯆꯧ ꯑꯃ ꯍꯧꯖꯤꯛ ꯊꯨꯔꯛꯈ꯭ꯔꯦ꯫ ꯃꯌꯥꯝ ꯄꯨꯝꯅꯃꯛꯁꯨ ꯈꯣꯏ ꯊꯥꯛꯄꯒꯤ ꯍꯩꯅꯕꯤ ꯂꯩꯔꯒꯗꯤ ꯊꯧꯕꯥꯜ ꯇꯨꯔꯦꯜꯗ ꯂꯥꯛꯄꯤꯌꯨ꯫ ꯉꯥꯆꯧ ꯑꯁꯨꯛꯀꯤ ꯃꯇꯤꯛ ꯐꯥꯔꯦ꯫ ꯉꯁꯤꯒꯤ ꯐꯥꯔꯤꯕꯁꯤ, ꯁꯤꯒꯤ ꯆꯥꯡꯁꯤꯗ ꯉꯥꯆꯧ 14, 15ꯃꯨꯛ ꯁꯨꯔꯦ ꯂꯧꯈꯠꯂꯤꯕꯁꯤ꯫ ꯍꯧꯖꯤꯛ ꯍꯥꯏꯔꯤꯉꯩꯁꯤꯗ ꯊꯨꯔꯛꯈꯤꯕ ꯉꯥꯗꯨꯅꯤ꯫ ꯑꯗꯨꯅꯅꯦ ꯑꯩꯅ ꯍꯥꯏꯔꯤꯉꯩꯁꯤꯗ ꯉꯥꯆꯧ ꯑꯃꯃꯨꯛ ꯊꯨꯔꯛꯈ꯭ꯔꯦ ꯍꯥꯏꯔꯤꯕꯁꯦ꯫ ꯑꯗꯨꯅ ꯃꯤꯌꯥꯝ ꯄꯨꯝꯅꯃꯛ ꯋꯥꯈꯜ ꯇꯧꯁꯤ꯫ ꯈꯣꯏ ꯊꯥꯛꯄꯗ ꯍꯩꯅꯕ ꯃꯤꯑꯣꯏꯁꯤꯡ ꯂꯥꯛꯄꯤꯔꯣ, ꯊꯧꯕꯥꯜ ꯇꯨꯔꯦꯜꯒꯤ ꯇꯨꯔꯦꯜ ꯈꯣꯡꯕꯥꯜꯗ ꯈꯣꯏ ꯊꯥꯛꯄꯤꯔꯣ꯫ ꯑꯗꯨꯒ ꯅꯈꯣꯏꯅ ꯃꯆꯦꯠ ꯑꯃꯇꯪ ꯆꯥꯔꯒꯗꯤ, ꯃꯇꯨꯝ ꯑꯃꯇꯪ ꯆꯥꯔꯒꯗꯤ ꯄꯨꯟꯁꯤꯁꯤ ꯅꯤꯡꯕ ꯊꯨꯡꯒꯅꯦꯅ ꯈꯜꯂꯤꯕ ꯉꯥꯆꯧ ꯃꯔꯥꯡ ꯀꯥꯏꯅ ꯐꯥꯕ ꯐꯪꯒꯅꯤ, ꯃꯔꯥꯡ ꯀꯥꯏꯅ ꯐꯥꯕ ꯐꯪꯒꯅꯤ꯫ ꯍꯧꯖꯤꯛ ꯌꯥꯝꯅ ꯏꯟꯇꯔꯦꯁ ꯂꯩꯅ ꯁꯃꯤꯔ ꯈꯣꯏ ꯁꯃꯤꯔꯒꯤ ꯃꯔꯤ ꯁꯨꯈ꯭ꯔꯦ, ꯃꯔꯤ ꯁꯨꯔꯦ꯫ ꯍꯧꯖꯤꯛ ꯉꯂꯞꯇꯪꯁꯤꯒꯤ ꯃꯅꯨꯡꯗ ꯃꯌꯨꯝꯗ ꯊꯤꯡꯒꯠꯂꯤꯕꯁꯤ ꯉꯥꯆꯧ ꯃꯔꯤ ꯁꯨꯔꯦ꯫ ꯇꯨꯔꯦꯟꯗ ꯉꯥ ꯐꯥꯕꯗ ꯄꯨꯊꯔꯛꯂꯤꯕ ꯄꯥꯇ꯭ꯔꯁꯤ ꯀꯌꯥꯝ ꯆꯥꯎꯔꯦ ꯍꯥꯏꯕꯗꯨ, ꯁꯤꯅꯗꯤ ꯀꯌꯥꯝꯒꯤ ꯆꯥꯡꯗ ꯉꯥ ꯐꯥꯏ ꯍꯥꯏꯕꯗꯨ ꯃꯤꯌꯥꯝ ꯄꯨꯝꯅꯃꯛ ꯋꯥꯈꯜ ꯇꯧꯕꯤꯔꯣ꯫ ꯈꯣꯏ ꯊꯥꯛꯄꯗ ꯏꯟꯇꯔꯦꯁ ꯂꯩꯕꯁꯤꯡ ꯂꯥꯛꯄꯤꯔꯣ, ꯂꯥꯛꯄꯤꯔꯣ꯫ ꯈꯣꯏ ꯊꯥꯛꯄ ꯍꯩꯁꯤꯡꯂꯕꯁꯤꯡ, ꯃꯆꯤꯟꯖꯥꯛ ꯍꯥꯞꯄ ꯍꯩꯕꯁꯤꯡ ꯂꯥꯛꯄꯤꯔꯣ, ꯐꯖꯅ ꯊꯥꯛꯄꯤꯔꯣ꯫ ꯑꯗꯨꯒ ꯊꯧꯕꯥꯜ ꯇꯨꯔꯦꯜꯒꯤ ꯉꯥꯆꯧ, ꯈꯥꯖꯤꯡ, ꯋꯥꯏꯈꯨ ꯐꯥꯎꯕ ꯊꯨꯏ꯫ ꯋꯥꯏꯈꯨ, ꯋꯥꯏꯈꯨ, ꯋꯥꯏꯈꯨ ꯁꯣ ꯇꯧꯕꯤꯌꯣ, ꯋꯥꯏꯈꯨ ꯁꯣ ꯇꯧꯕꯤꯌꯣ꯫ ꯋꯥꯏꯈꯨ, ꯋꯥꯏꯈꯨ ꯁꯣ ꯇꯧꯕꯤꯌꯣ꯫ ꯊꯥꯗꯣꯛꯈ꯭ꯔꯦ꯫ ꯑꯣꯀꯦ, ꯄꯨꯝꯅꯃꯛꯄꯨ ꯊꯥꯒꯠꯆꯔꯤ꯫